ꯖꯩ ꯇꯨꯀꯣꯕꯥ, ꯇꯨꯀꯣꯕꯥꯅ ꯃꯌꯥꯝ ꯄꯨꯝꯅꯃꯛꯄꯨ ꯆꯥꯟꯕꯤꯕ ꯑꯣꯏꯁꯅꯨ꯫ ꯑꯗꯣ ꯍꯦꯜꯂꯣ ꯃꯌꯥꯝ, ꯃꯌꯥꯝ ꯄꯨꯝꯅꯃꯛ ꯀꯃꯥꯏ ꯄꯥꯜꯂꯤ? ꯃꯌꯥꯝ ꯄꯨꯝꯅꯃꯛ ꯅꯨꯡꯉꯥꯏ ꯌꯥꯏꯐꯅ ꯄꯥꯜꯂꯝꯒꯅꯦꯅ ꯈꯜꯂꯤ꯫ ꯑꯗꯣ ꯃꯌꯥꯝꯅ ꯎꯕꯤꯔꯤꯁꯤꯅꯤ, ꯑꯩ ꯍꯧꯖꯤꯛ ꯑꯦꯠ ꯄ꯭ꯔꯖꯦꯟ ꯖꯪꯒꯜ ꯃꯅꯨꯡꯗꯅꯤ ꯑꯩꯅ ꯍꯧꯖꯤꯛ ꯂꯩꯔꯤꯕꯁꯦ꯫ ꯑꯗꯣ ꯖꯪꯒꯜ ꯃꯅꯨꯡꯁꯤꯒ ꯑꯩꯅ ꯀꯔꯤꯒꯤꯗꯃꯛꯇ ꯖꯪꯒꯜꯁꯤꯒ ꯂꯥꯛꯄꯅꯣ ꯍꯥꯏꯕꯗꯣ ꯑꯩ ꯑꯁꯤ ꯚꯤꯗꯤꯑꯣꯁꯦ ꯑꯩ ꯃꯌꯥꯝꯗ ꯎꯠꯆꯔꯛꯀꯅꯤ꯫ ꯑꯗꯣ ꯑꯩꯅ ꯍꯧꯖꯤꯛ ꯂꯩꯕꯁꯦ ꯏꯕꯥꯏꯒ ꯑꯩꯒꯅꯤ ꯖꯪꯒꯜ ꯃꯅꯨꯡꯗ꯫ ꯑꯗꯣ ꯐꯔꯦ, ꯃꯌꯥꯝꯅ ꯑꯩꯒꯤ ꯆꯦꯅꯦꯜ ꯑꯁꯤꯕꯨ ꯍꯧꯖꯤꯛ ꯌꯧꯕ ꯁꯕꯁꯀ꯭ꯔꯥꯏꯕ ꯇꯧꯕꯤꯗꯕ ꯀꯅꯥꯒꯨꯝꯕ ꯌꯥꯎꯕꯤꯕ ꯇꯥꯔꯕꯗꯤ, ꯄ꯭ꯂꯤꯖ ꯑꯩꯒꯤ ꯆꯦꯅꯦꯜ ꯑꯁꯦ ꯁꯕꯁꯀ꯭ꯔꯥꯏꯕ ꯇꯧꯔ ꯊꯝꯕꯤꯌꯨ꯫ ꯃꯇꯨꯡꯗ ꯑꯅꯧ ꯑꯅꯧꯕ ꯚꯤꯗꯤꯑꯣ ꯊꯥꯡꯒꯠꯂꯛꯄꯗ ꯑꯍꯥꯟꯕ ꯑꯣꯏꯅ ꯅꯣꯇꯤꯐꯤꯀꯦꯁꯟ ꯐꯪꯕꯤꯅꯕ꯫ ꯑꯗꯣ ꯐꯔꯦ, ꯃꯌꯥꯝ ꯄꯨꯟꯅ ꯌꯦꯡꯃꯤꯟꯅꯔꯁꯤ ꯑꯩꯅ ꯍꯧꯖꯤꯛ ꯖꯪꯒꯜ ꯃꯅꯨꯡꯗ ꯂꯩꯕꯒꯤ ꯃꯔꯝ ꯑꯁꯦ ꯀꯔꯤꯅꯣ꯫ ꯑꯗꯣ ꯐꯔꯦ, ꯃꯌꯥꯝ ꯄꯨꯟꯅ ꯌꯦꯡꯃꯤꯟꯅꯔꯁꯤ꯫ ꯍꯦꯜꯂꯣ ꯃꯌꯥꯝ, ꯑꯩꯈꯣꯏꯁꯦ ꯉꯁꯤꯁꯦ ꯑꯦꯛꯆꯨꯋꯦꯂꯤ ꯅꯣꯡꯃꯥꯏꯖꯤꯡ ꯅꯨꯃꯤꯠꯅꯦꯕ꯫ ꯅꯣꯡꯃꯥꯏꯖꯤꯡ ꯅꯨꯃꯤꯠ ꯑꯣꯏꯕꯁꯤꯒ ꯑꯩꯈꯣꯏꯁꯦ ꯇꯧꯐꯝꯁꯦ ꯈꯪꯗ꯭ꯔꯦꯕ꯫ ꯀꯔꯤ ꯇꯧꯗꯣꯏꯅꯣ ꯍꯥꯏꯕꯁꯦ, ꯀꯔꯤ ꯇꯧꯗꯣꯏꯅꯣ ꯍꯥꯏꯕꯁꯦ ꯑꯩꯈꯣꯏ ꯑꯗꯨꯗꯒꯤꯗꯤ ꯈꯜꯂꯦ, ꯑꯩꯈꯣꯏꯁꯦ ꯉꯥꯏꯍꯥꯛ ꯀꯣꯏꯔꯨꯁꯦ ꯍꯥꯏꯅꯀꯣ, ꯀꯣꯏꯔꯨꯁꯦ ꯍꯥꯏꯅ ꯑꯗꯨꯗꯩ ꯈꯟꯕꯁꯤꯒ ꯑꯩꯈꯣꯏꯁꯦ ꯊꯣꯛꯂꯛꯄꯅꯦꯕ꯫ ꯊꯣꯛꯂꯛꯄꯁꯦ ꯀꯣꯏꯔꯦ, ꯀꯣꯏ ꯃꯈꯩ ꯀꯣꯏꯔꯒ ꯑꯗꯨꯒ ꯂꯥꯁꯇ ꯑꯩꯈꯣꯏ ꯏꯕꯥꯏꯅ ꯍꯥꯏ, ꯁꯖꯤꯛꯂꯥꯎ ꯃꯐꯝꯗ ꯆꯠꯂꯨꯁꯦ ꯍꯥꯏꯅ꯫ ꯃꯐꯝ ꯆꯠꯄꯁꯤꯒ ꯑꯩꯈꯣꯏꯁꯦ ꯑꯦꯛꯆꯨꯋꯦꯂꯤ ꯒꯥꯔꯤ ꯃꯔꯤꯅꯦꯕ, ꯑꯩꯈꯣꯏ ꯐꯦꯃꯤꯂꯤ ꯉꯥꯛꯇꯅꯤ, ꯑꯩꯈꯣꯏꯒꯤ ꯔꯤꯂꯦꯇꯤꯚ ꯐꯦꯃꯤꯂꯤ, ꯑꯩꯈꯣꯏ ꯃꯌꯥꯝ ꯁꯨꯝ ꯀꯣꯏꯕ ꯊꯣꯛꯂꯛꯄ꯫ ꯑꯗꯣ ꯑꯩꯈꯣꯏ ꯍꯧꯖꯤꯛ ꯏꯕꯥꯏꯅ ꯁꯦ ꯄꯨꯔ ꯆꯠꯂꯤꯅꯦ, ꯃꯐꯝꯗ ꯆꯠꯂꯨꯁꯤ ꯍꯥꯏꯗꯅ, ꯁꯤꯗ ꯑꯃꯨꯛꯀ ꯀꯣꯏꯔꯨꯁꯤ ꯍꯥꯏꯗꯅ꯫ ꯁꯦ ꯍꯧꯖꯤꯛ ꯑꯩ ꯁꯨꯝ ꯃꯐꯝꯗꯣ ꯌꯧꯔ ꯌꯦꯡꯍꯟꯖꯔꯛꯀꯦ, ꯀꯔꯝꯕ ꯃꯐꯝꯅꯣ ꯍꯥꯏꯕꯗꯣ꯫ ꯍꯧꯖꯤꯛ ꯌꯦꯡꯉꯨꯁꯦ, ꯁꯤ ꯑꯩꯈꯣꯏ ꯆꯠꯂꯤꯁꯦ ꯂꯝꯕꯦꯟꯗ ꯍꯧꯖꯤꯛ ꯑꯩꯈꯣꯏ ꯀꯟꯅ ꯆꯠꯂꯤ꯫ ꯑꯗꯣ ꯁꯤ ꯂꯝꯕꯦꯟꯁꯦ ꯑꯦꯛꯆꯨꯋꯦꯂꯤ ꯍꯥꯟꯅꯗꯤ ꯑꯩ ꯍꯥꯟꯅꯗꯤꯁꯦ ꯂꯩꯕꯥꯛꯀꯤ ꯑꯣꯏꯔꯝꯃꯤ, ꯍꯧꯖꯤꯛꯇꯤ ꯌꯥꯝ ꯐꯖꯔꯝꯃꯦ꯫ ꯍꯧꯖꯤꯛꯇꯤ ꯕ꯭ꯂꯣꯛꯀ ꯂꯣꯏ ꯊꯥꯔꯝꯃꯦꯀꯣ꯫ ꯁꯤ ꯑꯦꯛꯆꯨꯋꯦꯂꯤ ꯑꯩꯈꯣꯏ ꯆꯪꯉꯤꯁꯦ ꯆꯤꯡ ꯃꯅꯨꯡꯗꯅꯦꯕ ꯆꯪꯗꯣꯏꯁꯦ꯫ ꯃꯌꯥꯝ ꯁꯨꯝ ꯌꯦꯡꯁꯤ꯫ ꯑꯗꯣ ꯑꯩꯈꯣꯏ ꯆꯠꯂꯤꯁꯦ ꯀꯗꯥꯏꯗꯅꯣ ꯍꯥꯏꯕꯗꯣ, ꯑꯦꯛꯆꯨꯋꯦꯂꯤ ꯊꯝꯅꯦꯜꯗꯕꯨꯗꯤ ꯁꯨꯝ ꯈꯪꯕꯤꯔꯝꯃꯅꯤ, ꯀꯗꯥꯏ ꯈꯪꯕ ꯃꯤꯅꯕꯨꯗꯤ ꯁꯨꯝ ꯈꯪꯕꯤꯔꯝꯃꯅꯤ꯫ ꯑꯗꯣ ꯑꯗꯨꯏꯁꯨ ꯑꯩ ꯁꯨꯝ ꯎꯠꯆꯔꯛꯀꯦ, ꯌꯦꯡꯍꯟꯖꯔꯛꯀꯦ꯫ ꯑꯩꯈꯣꯏꯁꯦ ꯑꯦꯛꯆꯨꯋꯦꯂꯤ ꯊꯧ ꯒꯥꯔꯤ ꯂꯩꯇꯕ ꯃꯤ ꯉꯥꯛꯇꯅꯦꯕ꯫ ꯑꯗꯨꯃꯥꯏꯅ ꯀꯣꯏꯁꯦ ꯄꯪꯀꯣꯏꯗ ꯑꯃ ꯀꯣꯏꯔꯤꯅꯦ ꯑꯩꯈꯣꯏꯁꯦ ꯆꯠꯂꯤꯁꯦ ꯍꯧꯖꯤꯛꯁꯦ꯫ ꯁꯦ ꯁꯨꯝ ꯁꯦ ꯃꯌꯥꯝꯁꯨ ꯃꯃꯥꯡꯗ ꯎꯁꯦ, ꯆꯤꯡꯅꯤꯁꯦ, ꯆꯤꯡ ꯃꯅꯨꯡꯗꯅꯤ ꯑꯩꯈꯣꯏ ꯆꯪꯗꯣꯏꯁꯦ, ꯆꯤꯡ ꯃꯅꯨꯡꯗ ꯊꯧꯔꯒꯅꯤ ꯆꯠꯇꯣꯏꯁꯦ꯫ ꯌꯦꯡꯃꯤꯟꯅꯁꯤ, ꯁꯥꯏꯠꯇ ꯁꯦ ꯑꯩꯈꯣꯏꯒꯤ ꯇꯔꯥ ꯈꯥꯏꯒꯁꯦ ꯌꯦꯡꯉꯨꯁꯦ꯫ ꯁꯦ ꯆꯤꯡ ꯃꯅꯨꯡꯁꯦ, ꯁꯦ ꯕ꯭ꯂꯣꯛ ꯉꯥꯛꯇ ꯊꯥꯔꯝꯃꯦ ꯇꯧꯔꯤꯁꯦ꯫ ꯍꯥꯟꯅꯗꯤ ꯁꯦ ꯂꯩꯕꯥꯛ ꯉꯥꯛꯇ ꯑꯣꯏꯔꯝꯃꯤꯅꯤ, ꯂꯩꯕꯥꯛ ꯂꯝꯕꯤꯗ ꯆꯠꯂꯝꯃꯤꯅꯦꯕ꯫ ꯁꯦ ꯌꯦꯡꯁꯦ, ꯆꯤꯡ ꯃꯅꯨꯡꯗꯅꯤ ꯑꯩꯈꯣꯏ ꯆꯪꯗꯣꯏꯁꯦ꯫ ꯌꯦꯡꯁꯤ ꯃꯌꯥꯝ꯫ ꯃꯌꯥꯝ ꯑꯩꯈꯣꯏ ꯍꯧꯖꯤꯛ ꯌꯧꯗꯣꯔꯦ꯫ ꯁꯦ ꯃꯃꯥꯡꯗ ꯎꯔꯤ ꯚ꯭ꯌꯨꯁꯦ ꯐꯖꯗ꯭ꯔꯥ? ꯅꯨꯡꯁꯥ ꯈꯤꯇꯪ ꯇꯥꯔꯤ ꯇꯥꯔꯤ ꯆꯤꯡꯁꯤꯒ ꯎꯁꯤꯡꯁꯤꯒ ꯋꯥꯁꯤꯡꯁꯤꯒ ꯐꯖꯗ꯭ꯔꯥ ꯎꯔꯤꯁꯦ? ꯑꯩꯈꯣꯏ ꯌꯧꯗꯣꯔꯦ ꯍꯧꯖꯤꯛ꯫ ꯑꯩꯈꯣꯏ ꯊꯨꯡꯗꯣꯔꯤꯕ ꯃꯐꯝꯁꯦ, ꯆꯠꯇꯣꯔꯤꯕ ꯃꯐꯝꯁꯦ, ꯃꯃꯥꯡ ꯊꯧꯔꯤꯁꯦ ꯑꯩꯈꯣꯏ ꯏꯕꯥꯏꯅꯤ꯫ ꯑꯩꯅ ꯁꯦꯀꯦꯟ, ꯃꯅꯤꯡꯗ ꯒꯥꯔꯤ ꯑꯅꯤ ꯈꯛꯇ ꯂꯩꯔꯤ꯫ ꯑꯗꯣ ꯑꯩꯈꯣꯏꯁꯨ ꯌꯧꯗꯣꯔꯦ꯫ ꯍꯧꯖꯤꯛꯁꯦ ꯀꯥꯈꯠꯂꯦ, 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 ꯀꯥꯈꯠꯂꯦ꯫ ꯃꯌꯥꯝꯁꯦ ꯑꯁ ꯅꯨꯃꯤꯠꯀꯥꯁꯦ ꯊꯣꯛꯂꯦ꯫ ꯑꯩꯈꯣꯏ ꯁꯟꯗꯥꯕꯨꯗꯤ ꯑꯣꯏꯔꯦꯕ ꯈꯔ ꯈꯔ꯫ ꯑꯩꯈꯣꯏ ꯀꯥꯔꯦ ꯁꯦ ꯃꯊꯛꯇ꯫ ꯑꯦꯛꯆꯨꯋꯦꯂꯤ ꯃꯌꯥꯝ ꯈꯪꯕꯤꯔꯝꯃꯅꯤ ꯃꯐꯝꯁꯦ, ꯈꯪꯕ ꯃꯤꯗꯤ ꯀꯔꯤ ꯃꯐꯝꯅꯣ ꯍꯥꯏꯕꯗꯣ ꯃꯌꯥꯝ꯫ ꯑꯗꯣ ꯑꯩꯈꯣꯏ ꯑꯁꯤꯒ ꯁꯨꯝ ꯀꯣꯏꯔꯨꯁꯦ ꯍꯥꯏꯅ ꯂꯥꯛꯄꯅꯦꯕ꯫ ꯁꯤ ꯑꯦꯛꯆꯨꯋꯦꯂꯤ ꯀꯔꯝꯕ ꯃꯐꯝꯅꯣ ꯍꯥꯏꯕꯗꯤ ꯑꯩꯈꯣꯏꯒꯤ ꯃꯔꯨ ꯆꯤꯡ ꯍꯥꯏꯇꯥꯔꯦ, ꯑꯩꯈꯣꯏꯅꯕꯨꯗꯤ ꯃꯔꯨ ꯆꯤꯡ ꯍꯥꯏꯅ ꯈꯪꯉꯤ꯫ ꯃꯔꯨ ꯆꯤꯡ, ꯃꯔꯨ ꯆꯤꯡ ꯍꯥꯏꯅ꯫ ꯑꯁꯦ ꯃꯐꯝꯒꯁꯦ ꯄꯨꯔꯥ ꯕ꯭ꯂꯣꯛꯅ ꯕ꯭ꯂꯣꯛꯅ ꯂꯣꯏꯔꯝꯃꯤ ꯁꯤꯗꯤ꯫ ꯑꯩꯅ ꯍꯥꯟꯅ ꯂꯥꯛꯏꯉꯩꯗꯗꯤ ꯁꯤ ꯂꯩꯕꯥꯛ ꯉꯥꯛꯇ ꯑꯣꯏꯔꯝꯃꯤꯅꯦꯕ꯫ ꯁꯤ ꯑꯩꯈꯣꯏ ꯂꯥꯛꯑꯒꯁꯨ ꯁ꯭ꯋꯥꯏ ꯃꯐꯝꯁꯤꯗꯒ ꯁꯨꯝ ꯑꯩꯈꯣꯏ ꯕꯟꯗꯥꯒ ꯆꯥꯅꯔꯝꯃꯦꯕ꯫ ꯑꯗꯣ ꯍꯧꯖꯤꯛꯇꯤ ꯂꯣꯏꯅ ꯕ꯭ꯂꯣꯛ ꯉꯥꯛꯇ ꯑꯣꯏꯔꯝꯃꯦꯕ꯫ ꯑꯩꯈꯣꯏ ꯌꯧꯔꯦ ꯃꯐꯝꯗ꯫ ꯁꯦ ꯃꯃꯥꯡꯗ ꯎꯔꯤꯁꯦ ꯁꯤ ꯂꯝꯕꯦꯟꯁꯤꯒꯩꯅꯦꯕ ꯑꯩꯈꯣꯏꯅ ꯆꯪꯉꯛꯏꯗꯣ꯫ ꯁꯤ ꯂꯝꯕꯦꯟꯁꯤꯒꯩ ꯇꯧꯔꯒ ꯑꯩꯈꯣꯏ ꯂꯥꯛꯏꯅꯦꯕ꯫ ꯁꯤ ꯂꯥꯛꯑꯒ ꯁꯤ ꯆꯪꯉꯛꯏꯅꯦꯕ꯫ ꯁꯦ ꯊꯧꯔ ꯂꯥꯛꯏꯅꯦꯕ ꯁꯦ꯫ ꯁꯦ ꯑꯦꯛꯆꯨꯋꯦꯂꯤ ꯁꯦ ꯒꯦꯠꯅꯤ꯫ ꯁꯤꯅꯤ ꯃꯔꯨ ꯆꯤꯡ, ꯏꯄꯨ ꯆꯤꯡ, ꯑꯩꯈꯣꯏ ꯏꯄꯨ ꯆꯤꯡꯅꯁꯨ ꯍꯥꯏ, ꯏꯄꯨ ꯆꯤꯡ ꯍꯥꯏꯅꯁꯨ ꯍꯥꯏ, ꯃꯔꯨ ꯆꯤꯡ ꯍꯥꯏꯅꯁꯨ ꯍꯥꯏ꯫ ꯁꯦ ꯒꯦꯠꯅꯤ ꯁꯦ ꯃꯌꯥꯝ꯫ ꯁꯦ ꯀꯥꯐꯝ꯫ ꯁꯤꯗꯒꯤ ꯁꯦ ꯀꯥꯗꯣꯏꯅꯤ꯫ ꯁꯦ ꯁꯥꯏꯟ ꯕꯣꯔꯗꯅꯤ꯫ ꯑꯩꯈꯣꯏꯒꯤ ꯒꯦꯠꯀꯤ ꯁꯤꯗꯩ ꯀꯥꯔꯒ ꯆꯠꯇꯣꯏꯅꯤ, ꯃꯊꯛ ꯀꯥꯔꯤꯅꯤ꯫ ꯑꯗꯣ ꯃꯌꯥꯝ ꯑꯗꯨꯝ ꯌꯦꯡꯃꯤꯟꯅꯁꯤ꯫ ꯃꯌꯥꯝꯁꯦ ꯎꯔꯤꯁꯦ ꯆꯤꯡꯒꯤ ꯑꯩꯈꯣꯏ ꯍꯩꯅꯤꯡ, ꯆꯤꯡ ꯍꯩꯅꯤꯡ ꯍꯥꯏꯇꯥꯔꯦ, ꯑꯩꯈꯣꯏ ꯂꯝꯒꯤ ꯍꯩꯅꯤꯡꯗꯨꯅꯤꯁꯦ ꯀꯌꯥꯝ ꯄꯥꯜꯂꯤꯁꯦ꯫ ꯑꯩꯈꯣꯏ ꯂꯝꯒꯤ ꯍꯩꯅꯤꯡ, ꯕꯤꯂꯥꯇꯤ ꯍꯩꯅꯤꯡ ꯅꯠꯇꯦ, ꯂꯝꯒꯤ ꯍꯩꯅꯤꯡꯗꯨꯅꯤ꯫ ꯍꯥꯏꯒꯦ ꯚꯥꯏ꯫ Like, share, subscribe. ꯂꯥꯏꯔꯤꯛꯀ꯫ ꯁꯤ ꯀꯗꯥꯏꯅꯣ? ꯅꯕꯨ ꯋꯥꯏꯍꯦ, ꯀꯥꯔꯛꯄꯁꯦ ꯈꯣꯡꯅ꯫ ꯑꯁꯤꯒ ꯂꯩꯔꯦ ꯑꯩꯈꯣꯏ ꯃꯌꯥꯝ ꯄꯨꯝꯅꯃꯛ ꯂꯦꯞꯄ ꯂꯩꯔꯦ꯫ ꯁꯤꯗ ꯃꯌꯥꯝ ꯄꯨꯝꯅꯃꯛ ꯐꯣꯇꯣ ꯎꯇꯣ ꯀꯥꯞꯅ ꯂꯩꯔꯦ꯫ ꯁꯤꯅ ꯑꯩꯈꯣꯏ ꯏꯄꯥꯏ꯫ ꯃꯌꯥꯝ ꯄꯨꯝꯅꯃꯛꯁꯦ ꯑꯩꯈꯣꯏ ꯒꯥꯔꯤ ꯃꯔꯤꯁꯦ ꯑꯦꯛꯆꯨꯋꯦꯂꯤ ꯑꯗꯨꯋꯥꯏꯗ ꯁꯤꯔꯤ ꯎꯔꯤꯁꯦ, ꯁꯤꯔꯤꯁꯤ ꯃꯊꯛꯇꯅꯦꯕ ꯑꯩꯈꯣꯏ ꯏꯄꯨꯒꯤ ꯃꯟꯗꯤꯔ ꯂꯩꯔꯤꯕꯁꯦ꯫ ꯁꯤꯗ ꯃꯟꯗꯤꯔ ꯆꯥꯎꯅ ꯂꯩꯌꯦꯕ꯫ ꯑꯁꯦ ꯄꯨꯖꯥ, ꯀꯩꯅꯣꯒ ꯇꯧꯔꯤꯑꯕ, ꯑꯄꯣꯛꯄꯒꯤ ꯃꯟꯗꯤꯔ, ꯑꯄꯣꯛꯄꯒꯤ ꯃꯟꯗꯤꯔꯅꯦꯕ ꯁꯦ ꯃꯌꯥꯝ꯫ ꯑꯗꯣ ꯁꯤ ꯃꯊꯛꯁꯤꯗꯅꯤ ꯀꯥꯗꯣꯏꯁꯦ, ꯃꯊꯛꯇ ꯀꯥꯔꯒꯅꯤ ꯃꯟꯗꯤꯔ ꯃꯥꯟꯗꯞ ꯆꯥꯎꯅ ꯂꯩ꯫ ꯑꯦꯛꯆꯨꯋꯦꯂꯤ ꯑꯩꯈꯣꯏ ꯏꯕꯥꯏꯅꯁꯦ, ꯑꯩꯈꯣꯏ ꯆꯤꯡ ꯃꯅꯨꯡꯗ ꯆꯪꯉꯨꯁꯦ ꯍꯥꯏ꯫ ꯆꯤꯡ ꯃꯅꯨꯡ ꯆꯪꯉꯨꯁꯦ ꯍꯥꯏ, ꯑꯩꯕꯨ ꯀꯤꯕꯨ ꯀꯤꯖꯩ ꯇꯧꯔꯤꯁꯦ꯫ ꯆꯤꯡꯁꯤꯕꯨ ꯃꯅꯨꯡꯁꯤꯗ ꯆꯪꯉꯨꯁꯦ ꯍꯥꯏꯁꯤꯕꯨ ꯏꯕꯥꯏ ꯌꯦꯡꯍꯟꯒꯦ ꯍꯥꯏ꯫ ꯃꯣꯏ ꯑꯉꯥꯡ ꯑꯣꯏꯔꯤꯉꯩꯗ ꯁꯤ ꯂꯥꯛꯑꯝꯃꯦ ꯍꯥꯏ ꯃꯌꯥꯝ ꯑꯃ ꯏꯕꯥꯏꯅ ꯍꯥꯏꯕ꯫ ꯑꯗꯣ ꯌꯦꯡꯉꯨꯁꯦ ꯍꯥꯏ, ꯑꯗꯨꯅꯤ ꯆꯪꯒꯦ ꯇꯧꯔꯤ꯫ ꯃꯌꯥꯝ ꯀꯩ ꯑꯣꯏꯗꯣꯏꯕ ꯈꯪꯗꯦ, ꯑꯃꯗꯨꯒ ꯂꯩꯔꯝꯗꯣꯏꯔꯥ ꯈꯪꯗꯦ꯫ ꯑꯩꯈꯣꯏꯒꯤ ꯍꯧꯖꯤꯛ ꯑꯦꯠ ꯄ꯭ꯔꯖꯦꯟ ꯌꯦꯛꯅꯔꯤꯕ ꯃꯤꯁꯤꯡꯗꯣ ꯂꯩꯔꯝꯃꯗꯤ ꯍꯥꯏꯕ ꯁꯤꯔꯦꯕꯣ꯫ ꯑꯩꯈꯣꯏꯗꯒ ꯈꯨꯠꯇ ꯀꯩꯁꯨꯝꯒ ꯌꯥꯎꯗꯕꯅꯦ꯫ ꯐꯥꯒꯤ ꯇꯧꯔꯤꯅꯤ, ꯁꯤꯗ ꯂꯩꯔꯣꯏ꯫ ꯐꯔꯦ, ꯃꯅꯨꯡ ꯆꯪꯉ ꯌꯦꯡꯁꯤ꯫ अभी मजा आएगा ना भिड़ू। ꯖꯩ ꯇꯨꯒꯣꯕ, ꯇꯨꯒꯣꯕꯅ ꯈꯪꯉꯦ ꯁꯤꯗꯤ꯫ ꯑꯩ ꯃꯅꯨꯡ ꯆꯪꯉꯦ ꯃꯌꯥꯝ꯫ ꯃꯅꯨꯡꯁꯦ ꯆꯪꯕꯒꯕꯨ ꯀꯤꯕꯨ ꯀꯤꯖꯩꯅꯦ꯫ ꯁꯤꯒ? ꯍꯣꯏ ꯃꯌꯥꯝ, ꯃꯈꯣꯟ ꯀꯩꯁꯨꯝ ꯊꯣꯛ ꯂꯥꯛꯀꯦꯅꯦ꯫ ꯀꯤꯡ ꯀꯥ, ꯀꯤꯡ ꯀꯥ, ꯀꯤꯡ ꯀꯥ ꯍꯥꯏ ꯈꯣꯡ ꯂꯩ ꯃꯌꯥꯝ꯫ ꯅꯨꯡꯗꯥꯡꯗꯒ ꯏꯊꯣꯟꯗꯒ ꯆꯠꯂꯨ ꯍꯥꯏꯗꯤ ꯉꯝꯕꯩ ꯋꯥꯔꯤ ꯂꯩꯇꯦꯍꯦ꯫ ꯃꯈꯥꯗ꯫ ꯃꯈꯥ ꯇꯝꯅ ꯆꯠꯂꯒ ꯍꯛꯆꯥꯡ꯫ ꯄꯨꯔꯥ ꯋꯦꯜ ꯂꯩ ꯂꯝꯕꯤ ꯁꯨꯃꯥꯏꯅ꯫ ꯎꯅꯞꯀꯗꯨ ꯁꯨꯝ ꯁꯨꯝ ꯆꯥꯎ꯫ ꯄꯥꯝꯕꯤ꯫ ꯀꯨꯝꯅꯤꯡꯕ꯭ꯔꯥ? ꯊꯥꯞꯄ꯭ꯔꯣ? ꯁꯨꯝ ꯁꯨꯃꯥꯏꯅ ꯁꯨꯝ ꯆꯠꯈꯤꯗꯣꯏꯅꯤ꯫ ꯃꯈꯥꯗ? ꯃꯈꯥꯗꯕꯨ ꯌꯥꯝ ꯃꯈꯥꯗꯕꯨꯗꯤ ꯅꯠꯇꯦ꯫ ꯆꯤꯡ ꯆꯟꯕꯒꯤꯅꯤ꯫ ꯁꯤ ꯂꯝꯍꯨꯏ ꯂꯩꯔꯝꯃꯦ ꯁꯤꯒ꯫ ꯏꯕꯥꯏꯅ ꯃꯈꯥꯗ ꯑꯃꯨꯛ ꯀꯨꯝꯃꯨꯁꯦ ꯍꯥꯏ, ꯃꯈꯥꯗ ꯑꯃꯨꯛ ꯀꯨꯝꯊꯔꯦ, ꯃꯊꯛꯇꯒꯤ ꯃꯈꯥ ꯀꯨꯝꯊꯔꯦ꯫ ꯃꯈꯥꯗ ꯑꯃꯨꯛꯀ ꯀꯔꯤ ꯑꯣꯏꯗꯣꯏꯕ? ꯋꯥꯔꯦ꯫ ꯃꯌꯥꯝꯁꯦ ꯋꯥꯒ ꯎꯒꯗ꯫ ꯃꯤ ꯆꯠꯄꯩꯗꯅꯤꯅꯦ ꯂꯝꯕꯦꯟ ꯂꯩꯔꯤꯁꯦ ꯁꯤꯒ꯫ ꯁꯤꯁꯨ ꯍꯧꯖꯤꯛꯐꯥꯎ ꯀꯩꯅꯣꯒꯤ ꯂꯩꯔꯤꯕꯣ? ꯏꯄꯨ ꯃꯔꯨ ꯆꯤꯡꯒꯤ ꯂꯩꯕ꯭ꯔꯣ ꯁꯦ? ꯍꯥ? ꯋꯥꯔꯦꯗ꯫ ꯍꯜꯂꯣ꯫ ꯃꯩꯇꯩ ꯑꯃꯕꯨ ꯆꯟꯕꯗ ꯃꯌꯥꯡ ꯃꯆꯥ ꯉꯥꯛꯇꯅꯤ ꯄꯨꯊꯣꯛꯏ꯫ ꯁꯤ ꯗꯣꯂꯨꯔꯣ ꯁꯦ? ꯄꯨꯔꯥ ꯂꯝꯕꯦꯟ ꯂꯩꯁꯤꯗꯤ꯫ ꯁꯤ ꯃꯌꯥꯝ ꯆꯪꯉꯤ, ꯁꯤꯡ ꯍꯣꯏ, ꯏꯄꯨ ꯀꯩꯁꯨꯝ ꯍꯥꯏꯗ꯭ꯔꯣ? ꯏꯕꯥꯏ ꯑꯩꯅ ꯍꯥꯏꯔꯦ, ꯍꯜꯂꯁꯤ ꯍꯥꯏꯅ꯫ ꯁꯦ, ꯑꯩꯈꯣꯏ ꯑꯃꯨꯛ ꯀꯨꯝꯊꯔꯦ ꯃꯈꯥꯗ꯫ ꯇꯤꯟꯁꯤꯒꯤ ꯈꯨꯆꯤꯛꯁꯤꯗꯤꯕ, ꯏꯁꯥꯅ ꯏꯁꯥꯒꯤ ꯁꯣꯔ ꯍꯣꯟꯕ ꯃꯈꯣꯟ ꯇꯥꯏ, ꯍꯦꯛꯇ ꯁꯟꯅꯥꯇꯥꯅꯤ꯫ ꯁꯤꯁꯤꯅ ꯃꯌꯥꯝꯅ ꯎꯕꯤꯔꯤꯁꯦ, ꯁꯦ ꯇꯥꯔꯁꯦ, ꯁꯦ ꯇꯥꯔ ꯈꯥꯔꯤꯁꯦ, ꯑꯦꯛꯆꯨꯋꯦꯂꯤ ꯃꯌꯥꯝ, ꯇꯥꯔꯁꯤꯒꯤ ꯑꯁꯣꯝ ꯋꯥꯡꯗ ꯑꯥꯔꯃꯤꯒꯤꯅꯦꯕ, ꯑꯁꯣꯝ ꯋꯥꯡꯗꯅ ꯏꯄꯨꯒꯤ ꯃꯣꯏ ꯕꯣꯔꯗꯔ ꯈꯥꯅꯔꯤꯅꯦꯕ, ꯑꯁꯣꯝꯗ ꯑꯥꯔꯃꯤ ꯀꯦꯝꯁꯨ ꯂꯩꯌꯦꯕ ꯑꯁꯣꯝ ꯋꯥꯡꯗ꯫ ꯑꯗꯨꯅ ꯁꯣꯝ ꯅꯥꯀꯟꯗꯅ ꯑꯥꯔꯃꯤꯒꯤ, ꯑꯗꯨꯗꯒꯤꯗꯤ ꯁꯣꯝ ꯅꯥꯀꯟꯗꯅ ꯏꯄꯨꯒꯤꯁꯦ ꯃꯔꯛꯇꯅꯦꯕ ꯇꯥꯔ ꯈꯥꯔꯤꯁꯦ꯫ ꯑꯩꯈꯣꯏ ꯏꯄꯨꯔꯣꯝꯗꯅꯦꯕ ꯆꯠꯂꯤꯁꯦ꯫ ꯏꯄꯨꯒꯤ ꯑꯩꯈꯣꯏꯒꯤ ꯍꯧꯖꯤꯛꯀꯤ ꯃꯔꯨ ꯆꯤꯡꯒꯤ ꯑꯩꯈꯣꯏꯒꯤ ꯄ꯭ꯔꯣꯄꯔꯇꯤ ꯍꯥꯏꯇꯥꯔꯦ, ꯃꯔꯨ ꯆꯤꯡꯒꯤ ꯑꯩꯈꯣꯏꯒꯤ ꯃꯥꯅ ꯏꯄꯨꯗꯨꯅ ꯀꯟꯕ ꯆꯤꯡꯁꯤꯡ ꯑꯗꯨꯒꯤ ꯃꯐꯝꯗꯅꯦ ꯑꯩꯈꯣꯏ ꯆꯠꯂꯤꯁꯦ꯫ ꯑꯗꯨꯅ ꯃꯌꯥꯝ ꯑꯩꯈꯣꯏ ꯍꯜꯂꯦ ꯃꯔꯨ ꯆꯤꯡꯗꯒꯤ꯫ ꯑꯩꯈꯣꯏ ꯍꯧꯖꯤꯛ ꯒꯥꯔꯤ ꯊꯧꯗꯔꯦ꯫ ꯍꯧꯖꯤꯛ ꯑꯩꯈꯣꯏ ꯍꯜꯂꯅꯤ, ꯍꯟꯒꯦꯅ ꯒꯥꯔꯤ ꯊꯧꯗꯔꯦ꯫ ꯑꯗꯣ ꯃꯌꯥꯝ ꯍꯧꯖꯤꯛ ꯎꯍꯧꯔꯤꯗꯨꯅꯤ, ꯏꯄꯨ ꯆꯤꯡ, ꯆꯤꯡ ꯃꯅꯨꯡꯗꯒ ꯆꯪꯉꯨ ꯈꯣꯠꯂꯨꯗꯅ ꯑꯩꯗꯤ ꯑꯩꯈꯣꯏꯒꯤ ꯃꯦꯟ ꯚꯔꯁꯦꯁ ꯋꯥꯏꯜꯒꯤ ꯇꯥꯏꯞꯇ, ꯕꯤꯌꯔ ꯒ꯭ꯔꯤꯜꯒꯤ ꯇꯥꯏꯞꯇ ꯆꯤꯡ ꯃꯅꯨꯡꯗ ꯆꯪꯉꯛꯏꯗꯤ ꯁꯥ ꯀꯩꯀꯥ ꯐꯥꯔ ꯆꯥꯒꯦ ꯈꯣꯠꯀꯦ ꯇꯧꯕ, ꯑꯗꯣ ꯁꯥ ꯀꯩꯀꯥꯗꯤ ꯐꯪꯉꯛꯇꯦꯀꯣ꯫ ꯑꯁ, ꯆꯤꯡ ꯃꯅꯨꯡꯗ ꯊꯣꯛꯂꯛ ꯂꯣꯏꯔꯒꯗꯤ ꯗꯝꯒ ꯇꯩꯈꯥꯏꯔꯛꯑꯦ ꯑꯩꯁꯨ꯫ ꯑꯗꯨꯅꯤ, ꯐꯔꯦ ꯃꯌꯥꯝ, ꯑꯩꯈꯣꯏ ꯍꯧꯖꯤꯛ ꯍꯜꯂꯦ꯫ ꯏꯄꯨ ꯆꯤꯡꯗꯒꯤ, ꯃꯔꯨ ꯆꯤꯡꯗꯒꯤ ꯍꯜꯂꯦ꯫ ꯍꯜꯂꯒ ꯍꯧꯖꯤꯛ ꯑꯩꯈꯣꯏ ꯀꯗꯥꯏ ꯆꯠꯇꯣꯏꯕ ꯈꯪꯗꯦ, ꯏꯕꯥꯏꯅ ꯀꯗꯥꯏ ꯄꯨꯗꯣꯔꯤꯕ ꯈꯪꯗꯦ꯫ ꯉꯁꯤꯁꯦ ꯑꯩꯈꯣꯏ ꯄꯨꯔꯥ ꯑꯦꯛꯗꯝ ꯄ꯭ꯂꯥꯅꯤꯡꯅꯤ꯫ ꯉꯁꯤꯁꯦ ꯑꯩꯈꯣꯏ ꯌꯨꯝ ꯍꯜꯂꯣꯔꯦ, ꯄꯪꯀꯣꯏꯗꯃꯛ ꯀꯣꯏꯔꯒꯦ ꯍꯥꯏꯅ꯫ ꯑꯩ ꯉꯁꯤ ꯁꯥꯎꯅꯤꯡꯗꯅ ꯍꯥꯏꯕ ꯊꯣꯛꯂꯛꯑꯕꯅꯤ, ꯀꯣꯏꯔꯒꯦ ꯍꯥꯏꯅ꯫ ꯍꯧꯖꯤꯛ ꯏꯕꯥꯏꯅ ꯀꯗꯥꯏꯗ ꯄꯨꯗꯣꯔꯤꯕ ꯈꯪꯗꯦ, ꯌꯦꯡꯁꯤ꯫ ꯃꯌꯥꯝ, ꯑꯩꯈꯣꯏ ꯍꯧꯖꯤꯛ ꯃꯔꯨ ꯆꯤꯡꯗꯒꯤ ꯊꯣꯛꯂꯛꯑꯒ ꯑꯩꯈꯣꯏ ꯍꯧꯖꯤꯛ ꯙꯥꯕꯥ ꯑꯃꯗ ꯂꯦꯞꯄꯦ꯫ ꯙꯥꯕꯥꯁꯤꯒꯤ ꯑꯩꯈꯣꯏ ꯀꯩ ꯀꯔꯥ ꯆꯥꯕ ꯈꯣꯠꯄ ꯌꯥꯕ꯭ꯔꯥ ꯌꯦꯡꯁꯤ꯫ ꯑꯗꯣ ꯑꯩ ꯍꯧꯖꯤꯛ ꯃꯅꯨꯡꯗ ꯆꯪꯉꯦ, ꯙꯥꯕꯥꯁꯤꯒꯤ ꯃꯅꯨꯡꯗ꯫ ꯃꯣꯏ ꯃꯌꯥꯝꯗꯤ ꯃꯅꯨꯡꯗ ꯐꯝꯅ ꯂꯩꯔꯦ꯫ ꯑꯗꯣ ꯃꯅꯨꯡꯗ ꯐꯝꯃꯒ ꯃꯣꯏ ꯀꯩ ꯀꯩ ꯆꯥꯏꯅꯣ ꯌꯦꯡꯁꯤ꯫ ꯑꯩ ꯉꯥꯏꯍꯥꯛ ꯊꯣꯛꯎꯕ ꯙꯥꯕꯥꯁꯤꯗꯒꯤ꯫ ꯑꯗꯣ ꯃꯣꯏꯗꯤ ꯀꯣꯐꯤ ꯎꯐꯤꯒ ꯃꯌꯥꯝ ꯄꯥꯏꯅ ꯂꯩꯔꯝꯃꯦ꯫ ꯐꯔꯦ ꯃꯌꯥꯝ, ꯑꯗꯣ ꯑꯩꯒꯤ ꯆꯦꯅꯦꯜ ꯑꯁꯦ ꯍꯧꯖꯤꯛꯐꯥꯎ ꯁꯕꯁꯀ꯭ꯔꯥꯏꯕ ꯇꯧꯕꯤꯗꯕ ꯃꯤ ꯌꯥꯎꯕꯤꯔꯤꯕꯣ? ꯁꯕꯁꯀ꯭ꯔꯥꯏꯕ ꯇꯧꯕꯤꯗꯕ ꯃꯤ ꯌꯥꯎꯕ ꯇꯥꯔꯕꯗꯤ ꯄ꯭ꯂꯤꯖ ꯑꯩꯒꯤ ꯆꯦꯅꯦꯜ ꯑꯁꯦ ꯌꯥꯡꯅ ꯁꯕꯁꯀ꯭ꯔꯥꯏꯕ ꯇꯧꯍꯧꯔꯣ꯫ ꯁꯕꯁꯀ꯭ꯔꯥꯏꯕ ꯇꯧ ꯂꯣꯏꯔꯒ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯔ ꯊꯝꯕꯤꯌꯨ꯫ ꯑꯗꯣ ꯑꯩꯅ ꯃꯇꯨꯡꯗ ꯑꯅꯧ ꯑꯅꯧꯕ ꯚꯤꯗꯤꯑꯣ ꯑꯞꯂꯣꯗ ꯇꯧꯔꯛꯄꯗ ꯑꯍꯥꯟꯕ ꯑꯣꯏꯅ ꯅꯣꯇꯤꯐꯤꯀꯦꯁꯟ ꯐꯪꯕꯤꯅꯕ ꯃꯌꯥꯝ ꯀꯥꯎꯕꯤꯒꯅꯨ꯫ ꯑꯗꯣ ꯑꯁꯤ ꯚꯤꯗꯤꯑꯣꯁꯦ ꯀꯅꯥꯒꯨꯝꯕꯅ ꯑꯩꯒꯤ ꯐꯦꯁꯕꯨꯛ ꯄꯦꯖꯇ ꯌꯦꯡꯕꯤꯔꯒꯅ ꯑꯩꯒꯤ ꯐꯦꯁꯕꯨꯛ ꯄꯦꯖ ꯑꯗꯨꯕꯨꯁꯨ ꯐꯣꯂꯣ ꯇꯧꯕ ꯀꯥꯎꯕꯤꯒꯅꯨꯀꯣ ꯃꯌꯥꯝ, ꯄ꯭ꯂꯤꯖ꯫ ꯃꯌꯥꯝꯁꯤꯗꯒꯤ ꯑꯩꯈꯣꯏꯅ ꯑꯇꯣꯞꯄ ꯃꯐꯝꯗ ꯆꯠꯄ ꯇꯥꯔꯕꯗꯤ ꯑꯩ ꯃꯊꯪꯗ ꯑꯇꯣꯞꯄ ꯕ꯭ꯂꯣꯛꯇꯣ ꯑꯣꯏꯅ ꯑꯗꯨꯗꯣ ꯌꯦꯡꯍꯟꯖꯔꯛꯀꯦ꯫ ꯉꯁꯤꯒꯤ ꯑꯣꯏꯅ ꯑꯩ ꯑꯁꯤ ꯕ꯭ꯂꯣꯛꯁꯦ ꯑꯁꯤ ꯃꯐꯝꯁꯤꯒ ꯑꯁꯤ ꯃꯇꯥꯡꯁꯤꯒ ꯑꯣꯏꯅ ꯂꯣꯏꯁꯤꯟꯖꯔꯒꯦ꯫ Thank you.